ꯉꯁꯤꯗꯤ ꯈꯪꯉꯦ ꯇꯛꯀꯥꯏꯒꯦ, ꯑꯗꯩ ꯅꯤꯛꯈꯥꯏꯔꯒꯅꯦ, ꯉꯥꯎꯊꯔ ꯅꯤꯛꯈꯥꯏꯔꯒ ꯇꯧꯒꯦ ꯌꯦꯡꯉꯨ, ꯅꯩꯒꯦ ꯌꯦꯡꯉꯨ꯫ ꯃꯅꯤꯄꯨꯔꯗ ꯑꯩꯅ ꯚꯣꯠ ꯀꯥꯔꯒ ꯇꯧꯅꯤ ꯍꯥꯏꯕ ꯊꯕꯛꯁꯤꯡꯁꯦ ꯍꯧꯖꯤꯛꯇꯤꯅꯦ ꯑꯩ ꯁꯨꯡꯇꯧ ꯇꯧꯔꯔꯣꯏ꯫ ꯑꯩꯅ ꯀꯗꯔ ꯇꯧꯕꯅꯦ꯫ ꯇꯣꯇꯣ, ꯑꯩꯒꯤ ꯃꯪ ꯅꯨꯡꯉꯥꯏꯇꯦꯅꯦ, ꯉꯔꯥꯡꯗꯨ ꯊꯤ ꯎꯏꯅꯦ꯫ ꯀꯔꯤ ꯊꯣꯛꯀꯦꯔꯥ ꯈꯪꯗꯦ꯫ ꯑꯦ, ꯁꯨꯔꯖ! ꯅꯪꯒꯤ ꯃꯪꯗ ꯊꯤ ꯎꯕ ꯅꯠꯇꯦꯅꯦ, ꯊꯤꯀꯪꯗꯣ ꯅꯪꯒꯤ ꯐꯃꯨꯡ ꯃꯈꯥ ꯊꯝꯕꯅꯦ꯫ ꯂꯥꯛꯑꯣ꯫ ꯑꯩꯈꯣꯏꯁꯨ ꯅꯟ ꯃꯅꯤꯄꯨꯔꯅꯤ ꯀꯩꯅꯣ, ꯕꯂꯥ ꯂꯧꯕ ꯌꯥꯏ꯫ Private Pyle, what are you trying to do to my beloved corps? ꯑꯩ ꯃꯩꯇꯩꯅꯦ, sir. You are dumb, Private Pyle, but do you expect me to believe that you don't know left from right? ꯅꯪ ꯍꯥꯏꯗꯣ ꯀꯔꯤꯅꯣ ꯈꯪꯗꯦ, sir. Then you did that on purpose. You want to be different. ꯑꯗꯨꯗꯤ ꯅꯋꯥ ꯂꯧꯗꯦ꯫ ꯑꯁ, ꯌꯥꯔꯦ, ꯀꯩꯝ ꯈꯜꯂꯨꯔꯅꯨ ꯍꯥꯏꯕ꯫ ꯅꯪ ꯑꯗꯨ ꯊꯤ ꯊꯤꯖꯟꯕꯗꯨꯕꯨ ꯀꯩꯗꯧꯒꯦ? ꯀꯦꯇꯤ ꯄꯦꯔꯤ, ꯅꯪ ꯀꯩꯝ ꯈꯟꯒꯅꯨ ꯍꯥꯏꯕ꯫ ꯃꯣꯏ ꯆꯠꯄꯁꯨ ꯅꯠꯇꯦ, ꯊꯤ ꯆꯠꯄꯕꯨ꯫ ꯑꯗꯨ ꯌꯥꯝ ꯏꯀꯥꯏꯖꯩ ꯍꯥꯏꯕ ꯑꯩ꯫ ꯌꯥꯝ ꯏꯀꯥꯏꯖꯩ ꯍꯥꯏꯕ꯫ ꯑꯗꯣ ꯊꯤꯗꯣ ꯊꯤꯕꯦꯠꯅꯦ ꯍꯥꯏꯕ꯫ ꯍꯋꯥꯏ ꯃꯪꯒꯟ ꯃꯔꯨꯒ ꯌꯥꯎꯋꯦꯕ, ꯊꯤꯕꯦꯠꯅꯦ ꯍꯥꯏꯕ ꯑꯗꯨ꯫ ꯑꯩ ꯀꯃꯥꯏꯅ ꯆꯣꯡꯒꯦ ꯌꯦꯡꯉꯨ꯫ ꯑꯣꯟꯊꯣꯛꯄ꯫ ꯀꯩꯅꯣꯝꯇ ꯍꯪꯖꯒꯦꯕ, ꯊꯤ ꯐꯥꯏꯐꯝꯁꯤꯕꯨ ꯆꯨꯝꯅ ꯑꯗꯨꯝ ꯆꯠꯂꯨ꯫ ꯀꯥꯏꯗꯅꯣꯅꯦ? ꯑꯁ, ꯌꯥꯗ꯭ꯔꯀꯥꯟꯁꯤꯗ꯫ ꯉꯥꯏꯈꯣ, ꯋꯥ ꯆꯥꯔꯣꯏꯗ꯭ꯔꯣ? ꯀꯃꯥꯏꯅ ꯆꯥꯗꯣꯏꯅꯣ? ꯌꯥꯔꯣꯏꯗ꯭ꯔꯣ? ꯁꯤꯗ ꯆꯥꯔꯗꯤ ꯃꯍꯤ ꯀꯃꯥꯏꯅ ꯑꯣꯟꯊꯣꯛꯇꯣꯔꯤꯒꯦ? ꯍꯩ ꯀꯥꯗꯣꯔꯤ! ꯄ꯭ꯔꯤꯊꯤꯕꯤꯗ ꯅꯪꯅ ꯈ꯭ꯋꯥꯏ ꯄꯥꯝꯕ ꯄꯣꯠꯁꯤ ꯑꯥꯏꯐꯣꯟ 7꯫ ꯍꯥꯏꯕꯗꯤ ꯎꯁꯥꯔꯥꯅꯤꯒꯤ ꯔꯥꯃꯦꯁ꯫ Now, say my name. ꯂꯨꯀꯣꯛꯇꯥꯡ꯫ You're goddamn right.